ꯑꯩꯈꯣꯏꯒꯤ ꯏꯂꯦꯛꯁꯟ ꯑꯁꯤꯗ ꯀꯅꯥꯒꯨꯝꯕ ꯀꯦꯟꯗꯤꯗꯦꯠ ꯑꯃꯠꯇꯅ ꯑꯩꯈꯣꯏꯒꯤ ꯖꯒꯥꯁꯤꯗ ꯄꯩꯁꯥ ꯌꯦꯟꯕ ꯑꯗꯨꯒ ꯆꯥꯛꯆꯥ ꯍꯩꯖꯥꯟꯅꯕꯒꯤ ꯄꯩꯁꯥ ꯊꯥꯗꯕ ꯑꯗꯨꯒ ꯑꯩꯈꯣꯏꯒꯤ ꯚꯣꯇꯔꯁꯤꯡꯕꯨ ꯂꯩꯕꯒꯤ ꯊꯧꯑꯣꯡ ꯑꯁꯤ ꯇꯧꯕꯤꯔꯛꯀꯅꯨ ꯃꯔꯝꯗꯤ ꯑꯩꯈꯣꯏ ꯍꯧꯖꯤꯛ ꯏꯁꯥꯅ ꯏꯁꯥꯒꯤ ꯑꯄꯥꯝꯕ ꯚꯣꯇꯤꯡ ꯔꯥꯏꯠ ꯑꯗꯨ ꯄꯤꯖꯒꯅꯤ ꯐ꯭ꯔꯤ ꯑꯦꯟ ꯐꯤꯌꯥꯔ ꯑꯣꯏꯅ ꯑꯩꯈꯣꯏ ꯄꯤꯖꯒꯦ ꯃꯔꯝꯗꯤ ꯀꯦꯟꯗꯤꯗꯦꯠꯁꯤꯡꯅ ꯑꯗꯨꯒꯨꯝꯕ ꯊꯧꯑꯣꯡ ꯑꯗꯨ ꯆꯠꯊꯔꯛꯄ ꯇꯥꯔꯕꯗꯤ ꯑꯩꯈꯣꯏꯅ ꯂꯧꯖꯔꯤꯕ ꯋꯥꯔꯦꯞ ꯑꯁꯤꯒꯤ ꯋꯥꯡꯃꯗ ꯆꯠꯊꯕꯤꯔꯛꯄ ꯇꯥꯔꯕꯗꯤ ꯂꯩꯕꯥꯛ ꯃꯤꯌꯥꯝꯅ ꯄꯤꯖꯔꯛꯄ ꯑꯩꯈꯣꯏꯒꯤ ꯗꯟꯗꯤ ꯑꯗꯨ ꯁꯣꯝꯅ ꯂꯧꯕꯤꯌꯨ ꯃꯔꯝꯗꯤ ꯏꯔꯝꯗꯝ ꯑꯁꯤꯗ ꯊꯣꯛꯂꯤꯕ ꯊꯧꯗꯣꯛ ꯋꯥꯊꯣꯛ ꯑꯁꯤꯅ ꯃꯃꯥ ꯑꯣꯏꯕꯤ ꯑꯩꯈꯣꯏꯒꯤ ꯊꯃꯣꯏꯗ ꯑꯁꯨꯛꯀꯤ ꯃꯇꯤꯛ ꯑꯣꯝꯆꯥꯛꯅꯅ ꯆꯥꯛꯂꯒ ꯂꯩꯔꯤꯕ ꯏꯆꯥ ꯀꯌꯥꯒꯤ ꯊꯋꯥꯏ ꯃꯥꯡꯈ꯭ꯔꯕ ꯅꯤꯉꯣꯜ ꯆꯥꯛꯀꯧꯕ ꯐꯥꯎꯗ ꯆꯠꯇꯅ ꯍꯔꯥꯎ ꯀꯨꯝꯍꯩ ꯀꯌꯥꯗ ꯂꯦꯞꯄꯒ ꯂꯩꯔꯕ ꯑꯩꯈꯣꯏꯗ ꯚꯣꯠꯀꯤꯗꯃꯛꯇ ꯗꯔꯃꯥ ꯇꯧꯕꯤꯒꯅꯨ ꯑꯩꯈꯣꯏ ꯀꯦꯟꯗꯤꯗꯦꯠꯁꯤꯡ ꯃꯁꯛ ꯃꯃꯤꯡ ꯂꯣꯏꯅ ꯈꯪꯖꯔꯦ ꯃꯔꯝ ꯑꯗꯨꯅ ꯐ꯭री ꯑꯦꯟ ꯐꯤꯌꯥꯔ ꯑꯣꯏꯅ ꯑꯄꯥꯝꯕ ꯃꯤꯍꯨꯠꯇ ꯑꯩꯈꯣꯏ ꯚꯣꯠ ꯊꯥꯗꯖꯒꯅꯤ ꯃꯁꯤꯗ ꯀꯅꯥꯒꯨꯝꯕ ꯑꯩꯈꯣꯏꯒꯤ ꯀꯦꯟꯗꯤꯗꯦꯠꯁꯤꯡꯒꯤ ꯅꯠꯇ꯭ꯔꯒ ꯋꯥꯀꯔꯁꯤꯡꯒꯤ ꯐꯣꯔꯁꯂꯤ ꯑꯩꯈꯣꯏꯒꯤ ꯑꯦꯛꯁꯟ ꯇꯧꯗꯅ ꯒꯨꯟꯗꯥ ꯐꯗꯥꯒꯤ ꯊꯕꯛ ꯇꯧꯕꯒꯤ ꯋꯥꯈꯜꯂꯣꯟ ꯊꯥꯗꯣꯛꯄꯤꯌꯨ ꯍꯥꯏꯕ ꯋꯥꯐꯝ ꯑꯁꯤ ꯑꯩꯈꯣꯏꯒꯤ 14 ꯀ꯭ꯂꯕ ꯑꯃꯁꯨꯡ ꯃꯩꯔꯥ ꯄꯥꯏꯕꯤ ꯑꯄꯨꯟꯕ ꯂꯨꯞ ꯆꯔꯥꯡꯄꯥꯠ ꯕꯦꯡꯒꯤ ꯊꯧꯆꯣꯝ ꯏꯆꯝ ꯈꯨꯅꯧ ꯅꯦꯄ꯭ꯔꯥ ꯍꯥꯏꯅ ꯆꯤꯡꯁꯤꯜꯂꯤꯕ ꯑꯩꯈꯣꯏꯒꯤ ꯈꯨꯟ 5 ꯑꯁꯤꯒꯤ ꯃꯥꯏꯀꯩꯗꯒꯤ ꯃꯔꯤ ꯂꯩꯅꯕꯁꯤꯡꯗ ꯑꯩꯈꯣꯏ ꯊꯝꯖꯔꯤ ꯂꯣꯏꯅꯅ ꯑꯩꯈꯣꯏꯒꯤ ꯍꯧꯖꯤꯛ ꯑꯣꯏꯔꯤꯕ ꯃꯅꯤꯄꯨꯔꯒꯤ ꯂꯨꯔꯕ ꯇꯥꯟꯖꯥ ꯑꯁꯤꯗ ꯑꯩꯈꯣꯏꯅ ꯉꯁꯤ ꯐꯝꯖꯔꯤꯕ ꯃꯤꯐꯝ ꯑꯁꯤꯒꯤ ꯑꯦꯖꯦꯟꯗꯥ ꯅꯝꯕꯔ 2ꯗ ꯊꯝꯖꯔꯤꯕꯁꯦ ꯆꯔꯥꯡꯄꯥꯠ ꯊꯧꯕꯥꯜ ꯕꯖꯥꯔ ꯑꯃꯁꯨꯡ ꯅꯣꯡꯄꯣꯛ ꯁꯦꯡꯃꯥꯏ ꯌꯧꯕ ꯂꯝꯕꯤ ꯑꯁꯦ ꯑꯁꯨꯛꯀꯤ ꯃꯇꯤꯛ ꯐꯠꯇ꯭ꯔꯦ ꯃꯔꯝ ꯑꯗꯨꯅ ꯍꯥꯏꯔꯤꯕ ꯂꯝꯕꯤ ꯑꯁꯤꯁꯨ ꯃꯔꯤ ꯂꯩꯅꯕꯁꯤꯡꯅ ꯑꯩꯈꯣꯏꯒꯤ ꯍꯧꯖꯤꯛꯇꯤ ꯀꯣꯗ ꯑꯣꯐ ꯀꯟꯗꯛ ꯂꯩꯈ꯭ꯔꯕꯅꯤꯅ ꯃꯗꯨꯒꯤ ꯁꯦꯝꯕ ꯌꯥꯏ ꯑꯃꯁꯨꯡ ꯌꯥꯗꯦ ꯍꯥꯏꯕ ꯂꯩꯕꯤꯔꯝꯒꯅꯤ ꯏꯂꯦꯛꯁꯟ ꯑꯁꯤ ꯍꯦꯛ ꯂꯣꯏꯕꯒ ꯑꯩꯈꯣꯏꯒꯤ ꯂꯝꯕꯤ ꯑꯁꯤ ꯄ꯭ꯔꯖꯥꯗ ꯑꯐꯕ ꯂꯝꯕꯤ ꯑꯃ ꯁꯤꯟꯅꯕꯤꯌꯨ ꯍꯥꯏꯗꯨꯅ ꯍꯥꯏꯖꯔꯤ ꯂꯣꯏꯅꯅ ꯅꯝꯕꯔ 3ꯗ ꯑꯩꯈꯣꯏꯒꯤ ꯑꯔꯣꯡ ꯔꯤꯚꯔ ꯍꯥꯏꯅ ꯂꯩꯔꯤꯕ ꯇꯨꯔꯦꯜ ꯑꯁꯦ ꯆꯍꯤ 2ꯒꯤ ꯃꯃꯥꯡꯗꯒꯤ 1-2 ꯆꯪꯁꯤꯜꯂꯛꯂꯦ ꯑꯩꯈꯣꯏ ꯇꯧꯕꯤꯔꯤꯕꯁꯤꯡꯁꯦ ꯇꯧꯔꯤꯕꯁꯦ ꯍꯧꯖꯤꯛ ꯅꯣꯡꯖꯨ ꯊꯥ ꯌꯧꯁꯤꯜꯂꯛꯂꯦ ꯅꯣꯡꯖꯨ ꯊꯥ ꯌꯧꯁꯤꯜꯂꯛꯄꯅ ꯃꯔꯝ ꯑꯣꯏꯔꯀꯥꯟꯗ ꯑꯩꯈꯣꯏꯒꯤ ꯑꯀꯣꯏꯕꯗ ꯂꯩꯔꯤꯕ ꯏꯁꯤꯡ ꯃꯥꯏꯁꯤꯡ ꯄꯨꯊꯣꯛ ꯄꯨꯁꯤꯟꯒꯤ ꯄ꯭ꯔꯣꯕ꯭ꯂꯦꯝ ꯃꯌꯥꯝ ꯂꯩ ꯃꯔꯝ ꯑꯁꯤꯅ ꯑꯊꯨꯕ ꯃꯇꯝꯗ ꯇꯨꯔꯦꯜ ꯑꯁꯤꯁꯨ ꯇꯧꯕ ꯂꯣꯏꯁꯤꯟꯕꯤꯌꯨ ꯍꯥꯏꯗꯨꯅ ꯑꯩꯈꯣꯏꯒꯤ ꯉꯁꯤꯒꯤ ꯃꯤꯐꯝ ꯑꯁꯤꯅ ꯋꯥꯔꯦꯞ 3 ꯁꯨꯕꯗ ꯂꯧꯖꯕꯅꯤ ꯂꯣꯏꯅꯅ ꯍꯧꯖꯤꯛ ꯃꯅꯤꯄꯨꯔꯒꯤ ꯂꯨꯔꯕ ꯇꯥꯟꯖꯥ ꯑꯁꯤꯗ ꯑꯩꯈꯣꯏꯒꯤ ꯕꯦꯟꯗꯔ ꯐꯝꯗꯅ ꯌꯨꯝꯊꯣꯡ ꯈꯨꯗꯤꯡꯒꯤ ꯊꯣꯡꯒꯥꯟ ꯈꯨꯗꯤꯡꯒꯤ ꯌꯨ ꯌꯣꯟꯕꯗꯅ ꯀꯔꯕꯥꯔ ꯑꯣꯏꯁꯤꯜꯂꯛꯑꯀꯥꯟꯗ ꯍꯤꯡꯕꯒꯤ ꯂꯝꯕꯤ ꯊꯤꯕꯤꯔꯤꯕ ꯏꯆꯤꯜ ꯏꯅꯥꯎꯁꯤꯡꯒꯤ ꯃꯐꯝꯗ ꯍꯥꯏꯖꯔꯤ ꯃꯔꯝꯗꯤ ꯈꯨꯟꯅꯥꯏ ꯑꯁꯤ ꯂꯣꯏꯅ ꯃꯨꯠꯈꯤꯒꯗꯧꯔꯦ ꯅꯤꯁꯥꯒꯤ ꯏꯄꯥꯛꯇ ꯂꯣꯏꯅ ꯂꯥꯏꯆꯨꯗꯨꯅ ꯂꯩꯈ꯭ꯔꯦ ꯃꯔꯝ ꯑꯗꯨꯅ ꯑꯩꯈꯣꯏꯒꯤ ꯑꯌꯨꯛ ꯍꯧꯔꯛꯄꯗꯒꯤ ꯌꯨ ꯊꯛꯄꯒꯤ ꯍꯩꯅꯕꯤꯁꯦ ꯃꯁꯤꯃ ꯊꯥꯗꯣꯛꯄꯤꯔꯀꯥꯟꯗ ꯑꯩꯈꯣই ꯊꯛꯇꯕ ꯌꯥꯗꯦ ꯍꯥꯏꯔꯒꯁꯨ ꯑꯊꯤꯡꯕꯃꯛꯇꯤ ꯂꯣꯏꯅ ꯄꯤꯖꯕ ꯉꯝꯃꯣꯏ ꯈꯤꯇꯪ ꯁꯤꯁꯇꯦꯝ ꯑꯃ ꯁꯦꯝꯗꯣꯛꯍꯟꯅꯤꯡꯉꯤ ꯅꯨꯡꯊꯤꯟꯒꯤ ꯄꯨꯡ 5ꯗꯒꯤꯅ ꯄꯨꯡ 7 ꯐꯥꯎꯕꯗ ꯑꯩꯈꯣꯏ ꯌꯨ ꯊꯛꯄꯒꯤ ꯕꯦꯟꯗꯔ ꯍꯥꯡꯕꯒꯤ ꯑꯌꯥꯕ ꯄꯤꯖꯒꯅꯤ ꯑꯗꯨꯗꯒꯤ ꯍꯦꯟꯇꯣꯔꯛꯄ ꯇꯥꯔꯒꯗꯤ ꯑꯌꯨꯛꯇ ꯊꯛꯑꯝꯕ ꯅꯨꯡꯗꯥꯡ ꯑꯊꯦꯡꯕꯗ ꯁꯣꯔꯣꯛꯇ ꯂꯝꯕꯤꯗ ꯂꯥꯎꯔꯒ ꯈꯣꯡꯉꯒ ꯆꯠꯂꯝꯕ ꯇꯥꯔꯒꯗꯤ ꯑꯩꯈꯣꯏꯒꯤ ꯚꯤꯂꯦꯖ ꯗꯤꯐꯦꯟꯁ ꯐꯣꯔꯁꯅ ꯑꯩꯈꯣꯏꯒꯤ ꯃꯗꯨꯒꯤ ꯄꯤꯔꯛꯄ ꯗꯟꯗꯤꯗ ꯏꯁꯥꯅ ꯌꯥꯅ ꯂꯧꯕꯤꯌꯨ ꯃꯔꯝꯗꯤ ꯃꯤꯌꯥꯝꯒꯤ ꯑꯣꯏꯕ ꯄ꯭ꯂꯦꯠꯐꯣꯝꯗ ꯌꯨ ꯊꯛꯄ ꯆꯥꯕꯒꯤ ꯍꯩꯅꯕꯤꯁꯦ ꯃꯁꯤ ꯊꯥꯗꯣꯛꯄꯤꯌꯨ ꯍꯥꯏꯕ ꯋꯥꯐꯝ ꯑꯁꯤꯃ ꯉꯁꯤꯒꯤ ꯑꯩꯈꯣꯏꯒꯤ ꯐꯝꯖꯔꯤꯕ 14 ꯀ꯭ꯂꯕꯀꯤ ꯑꯗꯨꯒꯨꯝꯂꯕ ꯆꯔꯥꯡꯄꯥꯠ ꯑꯄꯨꯟꯕꯒꯤ ꯑꯩꯈꯣꯏꯒꯤ ꯃꯩꯔꯥ ꯄꯥꯏꯕꯤꯅ ꯂꯧꯖꯔꯤꯕ ꯋꯥꯔꯦꯞ ꯑꯁꯤꯗ ꯃꯔꯤ ꯂꯩꯅꯕ ꯑꯣꯊꯣꯔꯤꯇꯤꯁꯤꯡ ꯑꯩꯈꯣꯏꯒꯤ ꯏꯆꯤꯜ ꯏꯅꯥꯎ ꯏꯆꯥꯁꯤꯡꯅꯁꯨ ꯁꯄꯣꯔꯠ ꯇꯧꯕꯤꯌꯨ ꯍꯧꯖꯤꯛ ꯑꯣꯏꯔꯤꯕ ꯏꯂꯦꯛꯁꯟ ꯑꯁꯤꯗ ꯑꯩꯈꯣꯏꯒꯤ ꯑꯁꯨꯛ ꯀꯨꯏꯅ ꯃꯦꯒꯤ ꯇꯥꯡ 3ꯗꯒꯤ ꯆꯠꯊꯔꯛꯄ ꯀꯨꯀꯤ ꯅꯥꯔꯀꯣ ꯇꯦꯔꯣꯔꯤꯖꯝꯒꯤ ꯂꯥꯟꯐꯝ ꯑꯁꯤꯗ ꯃꯩꯇꯩꯒ ꯃꯨꯛꯅꯔꯒ ꯂꯩꯔꯤꯕ ꯏꯆꯥ ꯏꯁꯨ ꯀꯌꯥ ꯊꯋꯥꯏ ꯊꯥꯈ꯭ꯔꯕ ꯃꯇꯝ ꯑꯁꯤꯗ ꯆꯤꯐ ꯃꯤꯅꯤꯁꯇꯔꯒꯤ ꯕꯪꯒ꯭ꯂꯣꯒꯤ ꯒꯦꯠꯇ ꯇ꯭ꯔꯥꯐꯤꯛ ꯖꯥꯝ ꯊꯣꯛꯍꯜꯂꯀꯥꯟꯗ ꯑꯅꯥ ꯑꯌꯦꯛ ꯀꯌꯥ ꯑꯃ ꯄꯨꯊꯣꯛ ꯄꯨꯁꯤꯟ ꯇꯧꯕꯗ ꯑꯩꯈꯣꯏ ꯌꯥꯝꯅ ꯐꯤꯕꯝ ꯆꯥꯗꯕ ꯑꯣꯏꯍꯜꯂꯤꯕꯁꯦ ꯑꯊꯨꯕ ꯃꯇꯝꯗ ꯂꯦꯞꯄꯤꯌꯨ ꯑꯩꯈꯣꯏꯅ ꯂꯩꯕꯥꯛꯀꯤꯗꯃꯛ ꯏꯔꯩꯕꯥꯛ ꯏꯔꯝꯗꯝꯒꯤꯗꯃꯛꯇ ꯂꯥꯎꯖꯔꯤꯕ ꯈꯣꯡꯖꯔꯤꯕ ꯇꯧꯖꯔꯤꯕ ꯍꯥꯏꯔꯤꯕ ꯏꯁꯨ ꯑꯗꯨ ꯊꯣꯛꯂꯛꯄ ꯃꯇꯝꯗ ꯃꯦꯃꯣꯔꯦꯟꯗꯝ ꯑꯃ ꯄꯤꯖꯒꯦ ꯍꯥꯏꯅ ꯆꯠꯄ ꯃꯇꯝꯗꯅ ꯊꯣꯡ ꯂꯣꯜꯂꯒ ꯆꯪꯍꯟꯗꯕ ꯑꯗꯨꯒ ꯇꯤꯌꯥꯔ ꯒ꯭ꯌꯥꯁꯅ ꯄꯥꯎꯈꯨꯝ ꯄꯤꯔꯒ ꯁꯤꯡꯖꯃꯩꯒꯤ ꯆꯤꯡꯉꯥ ꯃꯈꯥꯗ ꯑꯩꯈꯣꯏꯅ ꯅꯨꯃꯤꯗꯥꯡ ꯑꯊꯦꯡꯕꯐꯥꯎ ꯉꯥꯏꯕ ꯃꯇꯝꯗ ꯆꯤꯐ ꯃꯤꯅꯤꯁꯇꯔꯅ ꯎꯅꯍꯜꯂꯛꯇꯗꯅ ꯇꯤꯌꯥꯔ ꯒ꯭ꯌꯥꯁ ꯀꯌా ꯀꯥꯞꯇꯅ ꯏꯃꯥ ꯀꯌꯥ ꯑꯃ ꯑꯩꯈꯣꯏ ꯁꯣꯏꯅꯥꯏꯔꯒ ꯂꯩꯔꯤꯕꯅꯤ ꯁꯤꯒꯨꯝꯕ ꯃꯔꯛꯁꯤꯗ ꯑꯩꯈꯣꯏꯒꯤ ꯏꯃꯥ ꯁꯥꯕꯤ ꯅꯨꯄꯤꯅꯤ ꯍꯥꯏꯗꯅꯗꯤ ꯂꯩꯕꯤꯔꯒ ꯅꯨꯄꯤꯒꯤ ꯒ꯭ꯔꯨꯞꯇꯗꯤ ꯆꯤꯡꯉꯒ ꯃꯩꯔꯥ ꯄꯥꯏꯕꯤꯒꯤ ꯃꯤꯡꯊꯣꯟꯗꯤ ꯄꯥꯏꯕꯤꯔꯀꯥꯟꯗ ꯃꯩꯔꯥ ꯄꯥꯏꯕꯤꯅ ꯆꯤꯐ ꯃꯤꯅꯤꯁꯇꯔꯒꯤ ꯕꯪꯒ꯭ꯂꯣꯗ ꯋꯥꯏ ꯆꯤꯜꯍꯟꯕꯁꯦ ꯑꯩꯈꯣꯏ ꯃꯃꯥ ꯑꯣꯏꯕꯤ ꯑꯩꯈꯣꯏ ꯊꯃꯣꯏꯁꯦ ꯑꯁꯨꯛꯀꯤ ꯃꯇꯤꯛ ꯄꯦꯟꯗꯦ ꯃꯁꯤ ꯈꯨꯗꯛꯇ ꯂꯦꯞꯄꯤꯌꯨ ꯃꯁꯤꯗ ꯀꯧꯔꯒ ꯗꯔꯃꯥ ꯁꯥꯟꯅꯔꯤꯕ ꯆꯤꯐ ꯃꯤꯅꯤꯁꯇꯔ ꯂꯩꯕꯥꯛꯁꯤꯒꯤ ꯃꯄꯤ ꯃꯄꯥꯅꯦꯅ ꯉꯥꯡꯉꯤꯕ ꯁꯛꯏꯕ ꯃꯌꯥꯝꯗꯣ ꯑꯩꯈꯣꯏ ꯅꯥꯁꯦ ꯄꯪꯉꯦ ꯑꯩꯈꯣꯏ ꯇꯥꯅꯤꯡꯗ꯭ꯔꯦꯕ ꯃꯔꯝ ꯑꯗꯨꯅ ꯃꯁꯤ ꯗ꯭ꯔꯃꯥꯁꯦ ꯈꯨꯗꯛꯇ ꯂꯦꯞꯄꯤꯌꯣꯕ ꯏꯁꯥꯅ ꯑꯗꯨꯒꯨꯝꯕ ꯆꯥꯂꯨ ꯐꯥꯂꯨꯗꯣ ꯇꯧꯕꯤꯔꯅꯨ ꯂꯩꯕꯥꯛꯁꯦ ꯑꯁꯨꯛꯀꯤ ꯃꯇꯤꯛ ꯋꯥꯔꯦ ꯂꯩꯕꯥꯛꯁꯤꯒꯤ ꯋꯥꯔꯣꯏꯁꯤꯟꯁꯦ ꯀꯗꯥꯏꯗ ꯊꯝꯈ꯭ꯔꯕꯅꯤ ꯍꯧꯖꯤꯛ ꯀꯔꯤꯒꯤꯗꯃꯛꯇ ꯑꯩꯈꯣꯏ ꯂꯥꯟ ꯀꯥꯞꯄ ꯂꯦꯞꯍꯜꯂꯤꯅꯣ ꯉꯥꯡꯉꯩꯅ ꯃꯃꯥꯡꯗ ꯂꯥꯟ ꯂꯦꯞꯍꯟꯗ꯭ꯔꯒ ꯍꯧꯖꯤꯛꯅ ꯂꯥꯟ ꯀꯥꯞꯄ ꯀꯔꯤꯒꯤ ꯂꯦꯞꯍꯜꯂꯤ ꯏꯂꯦꯛꯁꯟ ꯂꯥꯛꯑꯀꯥꯟꯗ ꯁꯤꯒꯤ ꯔꯥꯖꯅꯤꯇꯤꯒꯤ ꯃꯅꯨꯡꯗ ꯁꯥꯟꯅꯔꯤꯕ ꯏꯊꯤꯛꯁ ꯃꯌꯥꯝꯁꯦ ꯑꯦꯖ ꯑꯦ ꯄ꯭ꯔꯖꯥ ꯑꯃ ꯑꯣꯏꯅ ꯑꯩꯈꯣꯏ ꯃꯌꯦꯛ ꯁꯦꯡꯅ ꯈꯪꯉꯦ ꯃꯁꯤ ꯒ꯭ꯌꯥꯟ ꯇꯥꯕꯤꯌꯣꯕ ꯆꯥꯂꯨ ꯇꯧꯔꯒ ꯚꯣꯠ ꯈꯣꯝꯕꯤꯒꯅꯨ ꯑꯩꯈꯣꯏ ꯀꯦꯟꯗꯤꯗꯦꯠ ꯃꯁꯛ ꯈꯪꯉꯦ ꯚꯣꯠꯁꯦ ꯏꯁꯥꯒꯤ ꯑꯄꯥꯝꯕꯗ ꯚꯣꯇꯤꯡ ꯔꯥꯏꯠꯁꯦ ꯄꯤꯒꯅꯤ
पैसा येनबीगनु चचा हाइजाना बतौबीगनु इसागी वोटिंग नाइ मतम जाना अखोई पिजरकान असेंग मिहुतो खनबगी राइट तो प्रजा अखोइदंग त पिबियो हाइबजे ngasi प्रेस अमसुंग इलेक्ट्रॉनिक मीडिया की खुथांगदा अखोइगी लेजरीबा अखोइगी खुन मंगा जिगी महु छिनजलकांदा अखोइना मरी लेनबजिंग हाइजरी तुम मतमदा बंगलोदा मिट चिल्लिबजे अमता लेफन बियो अदु नत्रगदी अखोइ याम थमोइ सोंगना कंडेम तवे हाइबा वाफम असे अखोइना थमजरी